ꯍꯜꯂꯣ ꯃꯌꯥꯝ, ꯈꯨꯔꯨꯝꯖꯔꯤ꯫ ꯁꯤ ꯅꯨꯃꯤꯠꯁꯤꯅ ꯁꯟꯗꯦ ꯅꯨꯃꯤꯠꯅꯦꯕꯀꯣ꯫ ꯅꯣꯡꯁꯤꯅꯅꯦ ꯑꯗꯨꯝ ꯆꯨ ꯂꯩꯕ ꯑꯩꯈꯣꯏꯅ ꯆꯠꯄ ꯅꯤꯅꯤ ꯍꯨꯝꯅꯤꯁꯦ꯫ ꯑꯗꯨꯒꯅꯦ, ꯑꯩꯈꯣꯏꯒꯤ ꯉꯁꯤ ꯂꯥꯛꯏꯁꯤꯅꯅꯦ, ꯑꯩꯈꯣꯏ ꯑꯁꯥꯝ ꯔꯥꯏꯐꯜꯒꯤ ꯃꯣꯏꯒꯤ ꯀꯦꯝꯄꯁ ꯃꯅꯨꯡꯗꯅꯦꯀꯣ ꯂꯩꯕ DPSꯇꯣ, ꯗꯤꯜꯂꯤ ꯄꯕ꯭ꯂꯤꯛ ꯁ꯭ꯀꯨꯜꯗꯣ, ꯑꯗꯨꯏ ꯃꯅꯨꯡꯗꯅꯤ꯫ ꯁꯤꯁꯨ ꯐꯖꯩꯌꯦ, ꯃꯣꯏ ꯑꯁꯥꯝ ꯔꯥꯏꯐꯜꯒꯤ ꯀꯦꯝꯁꯤꯁꯨ꯫ ꯁꯤꯁꯦ ꯅꯣꯔꯠ ꯏꯁꯀꯤ ꯑꯣꯏꯅꯗꯤꯅꯦ, ꯈ꯭ꯋꯥꯏ ꯆꯥꯎꯕ ꯑꯣꯏ ꯃꯥꯜꯂꯦ, ꯑꯁꯥꯝ ꯔꯥꯏꯐꯜꯒꯤ ꯍꯦꯗꯀ꯭ꯋꯥꯔꯇꯔ ꯑꯣꯏ ꯃꯥꯜꯂꯦ ꯁꯤꯗ꯫ ꯑꯗꯣ ꯐꯗꯤ ꯂꯣꯏ ꯐꯖꯩꯌꯦꯕ ꯃꯣꯏ ꯃꯐꯝꯁꯦ, ꯑꯗꯨꯒ ꯋꯦꯗꯔꯁꯤꯅꯅꯦ ꯑꯃꯨꯛ ꯁꯥꯏ ꯑꯃꯨꯛ ꯏꯪꯉꯤ ꯇꯧꯕꯒꯤ ꯅꯨꯡꯉꯥꯏꯇꯦ꯫ ꯑꯗꯨꯒ ꯆꯤꯡꯅꯤꯅꯅꯦ ꯈꯔ ꯋꯥꯏ ꯍꯥꯏꯇꯥꯔꯦ, ꯀꯥꯊꯣꯛ ꯀꯥꯁꯤꯟꯁꯦ ꯌꯥꯝ ꯈꯔ ꯋꯥꯕ, ꯑꯗꯨ ꯈꯛꯇꯅꯦ꯫ ꯑꯗꯨꯒ ꯁꯥꯕ ꯃꯇꯝꯗꯗꯤ ꯌꯥꯝ ꯅꯨꯡꯉꯥꯏꯕ ꯖꯒꯥꯅꯤ ꯂꯥꯛꯄꯗ ꯃꯌꯥꯝ꯫ ꯍꯥꯟꯅ ꯃꯤ ꯂꯣꯏ ꯆꯠꯂꯄꯣꯟꯗ ꯑꯩꯗꯤ ꯁꯨꯡꯆꯠ ꯆꯠꯇ꯭ꯔꯤ ꯁꯤꯂꯣꯡꯁꯦ, ꯍꯟꯗꯛꯅ ꯑꯍꯥꯟꯕꯅꯦ꯫ ꯑꯗꯣ ꯑꯩꯈꯣꯏ ꯂꯥꯛꯑꯦ, ꯑꯩꯈꯣꯏꯅ ꯂꯩꯕ ꯁꯤꯂꯣꯡꯒꯤ ꯑꯗꯨꯝ ꯃꯦꯟ ꯕꯖꯥꯔꯗꯨꯗꯒꯤꯅꯦ ꯄꯨꯡ 1.5ꯃꯨꯛ ꯆꯪꯉꯤ ꯁꯤ ꯃꯐꯝꯁꯦ ꯂꯥꯛꯄꯗ꯫ ꯑꯗꯨꯒꯅꯦ ꯑꯩꯈꯣꯏꯁꯦ ꯊꯣꯛꯄ ꯌꯥꯗꯗꯅꯅꯦ ꯒꯥꯔꯤ ꯃꯅꯨꯡꯗ ꯑꯗꯨꯝ ꯐꯝꯕꯅ ꯐꯝꯕꯅ ꯂꯥꯁꯇ ꯈꯤꯇꯪ ꯍꯥꯡꯉꯛꯑꯦꯅ ꯊꯣꯛꯑꯦ꯫ ꯑꯗꯨ ꯏꯪꯕꯅ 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 ꯈꯨꯌꯦꯡ ꯊꯤꯅ ꯏꯪꯉꯦ꯫ ꯑꯗꯣ ꯃꯣꯏ ꯃꯅꯨꯡꯁꯦ ꯀꯃꯥꯏ ꯀꯃꯥꯏ ꯇꯧꯏ, ꯍꯥꯏꯗꯤ ꯎꯠꯂꯛꯀꯦ꯫ ꯃꯣꯏ ꯏꯝꯄ꯭ꯂꯣꯌꯤ ꯃꯌꯥꯝꯒꯤꯅꯦ ꯀ꯭ꯋꯥꯇꯔꯁꯨ ꯂꯩ, ꯍꯥꯏꯗꯤ ꯇꯥꯎꯟꯁꯤꯞꯀꯨꯝꯕ ꯑꯃ ꯁꯦꯝꯕ ꯍꯥꯏꯇꯥꯔꯦ꯫ ꯑꯗꯒꯤ ꯍꯣꯇꯦꯜ ꯅꯨꯡꯇꯦꯜ, ꯀꯦꯟꯇꯤꯟ ꯂꯣꯏ ꯁꯨꯔꯦ ꯃꯣꯏꯁꯦ꯫ ꯑꯩꯈꯣꯏꯁꯦ ꯐꯝꯕ ꯉꯝꯃꯛꯇꯗꯅ ꯊꯣꯛꯂꯛꯑꯦ꯫ ꯑꯗꯨꯒ ꯗ꯭ꯔꯥꯏꯚꯔꯁꯤꯗ ꯍꯪꯉꯦ, ꯗ꯭ꯔꯥꯏꯚꯔꯁꯤꯅ ꯁꯤꯗ ꯂꯩꯕꯅꯦ꯫ ꯑꯩ ꯆꯥꯁꯨ ꯌꯥꯝ ꯊꯛꯅꯤꯡꯉꯛꯄ ꯍꯥꯏꯇꯥꯔꯦ꯫ ꯑꯗꯨꯒ ꯂꯝꯕꯤꯁꯤꯁꯨꯅꯦ, ꯁꯤ ꯀꯨꯝꯊꯔꯦꯅ ꯑꯃꯨꯛ ꯀꯥꯈꯠꯂꯛꯄꯗꯅ ꯑꯃꯨꯛ ꯋꯥꯕ꯫ ꯄꯥꯏꯟ ꯇ꯭ꯔꯤꯗꯤ ꯌꯥꯝ ꯐꯖꯅ ꯊꯥꯏ, ꯗꯥꯔꯖꯤꯂꯤꯡꯒ ꯑꯗꯨꯝ ꯃꯥꯟꯅꯩ꯫ ꯁꯤꯒꯤ ꯑꯥꯗ ꯂꯩꯕ ꯁ꯭ꯀꯨꯜꯁꯤꯗꯅꯤꯀꯣ꯫ ꯁꯣꯝ ꯁꯥꯏꯠꯇꯅ ꯄꯦꯔꯦꯟꯁ ꯃꯌꯥꯝ ꯂꯩꯔꯤ꯫ ꯑꯗ ꯑꯩꯈꯣꯏꯅ ꯄꯨꯡ 10ꯗꯩ ꯍꯧꯔꯦꯅ 12ꯗ ꯂꯣꯏꯗꯣꯏꯕ꯫ ꯑꯩꯈꯣꯏꯅ ꯂꯥꯛꯄꯅ 8ꯗꯩ ꯂꯥꯛꯏꯅꯦꯕꯀꯣ꯫ ꯏꯪꯉꯦ꯫ ꯑꯗꯨꯒ ꯑꯩꯗꯤ ꯁꯤ ꯅꯨꯃꯤꯠꯁꯤꯗꯁꯨꯅꯦ, ꯀꯩ ꯍꯥꯏꯇꯥꯔꯦ, ꯖꯔꯁꯤꯁꯨ ꯂꯤꯠꯍꯧꯗ꯭ꯔꯕ, ꯋꯥꯈꯟꯗꯣ ꯁꯥꯜ ꯑꯃ ꯏꯜꯂ ꯑꯗꯨꯝ ꯂꯥꯛꯁꯜꯂꯕ꯫ ꯏꯪꯕꯅ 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 ꯏꯪꯕꯅ, ꯑꯁ, ꯈꯨꯏꯪ ꯑꯃꯅꯤꯀꯣ꯫ ꯏꯃꯥꯏꯆꯥ ꯊꯣꯛꯂꯛꯑꯦ꯫ ꯃꯄꯥꯅ ꯀꯦꯟꯇꯤꯟꯗ ꯑꯩꯈꯣꯏ ꯃꯩꯇꯩ ꯃꯆꯥ ꯑꯃ ꯊꯦꯡꯅꯩꯌꯦꯅ ꯃꯣꯏ ꯍꯥꯟꯅ ꯆꯠꯈ꯭ꯔꯕꯅꯦꯕ ꯆꯥ ꯊꯛꯄ꯫ ꯑꯩꯈꯣꯏꯁꯨ ꯑꯝꯇ ꯊꯛꯎꯁꯦꯅ ꯊꯣꯛꯂꯛꯑꯦ꯫ ꯑꯗꯨꯒ ꯌꯦꯡꯉ ꯌꯦꯡꯉꯒ ꯃꯐꯝꯁꯦ ꯐꯖꯩꯌꯦꯅ ꯚꯤꯗꯤꯑꯣ ꯃꯇꯦꯛ ꯑꯃ ꯅꯝꯕꯅꯦ ꯃꯌꯥꯝ꯫ ꯅꯪ ꯑꯥꯒꯤ ꯆꯠꯂꯣ, ꯑꯗꯨꯒ ꯅꯝꯃꯛꯑꯣꯀꯣ꯫ ꯑꯗꯣ ꯑꯩꯒꯤ ꯁꯤꯂꯣꯡ ꯕ꯭ꯂꯣꯒꯁꯦ ꯑꯗꯨꯝ ꯑꯩ ꯃꯇꯦꯛ ꯃꯇꯦꯛ ꯑꯗꯨꯝ ꯍꯥꯞꯈꯤꯅꯤ ꯃꯌꯥꯝ꯫ ꯑꯩ ꯆꯥꯕ ꯊꯣꯡꯕ ꯍꯥꯄꯛꯈꯤꯔꯣꯏ꯫ ꯃꯌꯥꯝꯅ ꯊꯣꯡꯗ꯭ꯔꯗꯤ ꯌꯦꯡꯗꯤ ꯌꯦꯡꯗꯦ, ꯑꯗꯨꯏꯁꯨ ꯑꯩꯒꯤꯗꯤ ꯃꯦꯃꯣꯔꯤ꯫ ꯌꯥꯝ ꯊꯤꯅ ꯀꯨꯝꯊꯕꯅꯦ ꯇꯣ꯫ ꯑꯩ ꯀꯩ ꯍꯥꯏꯅꯤ, ꯇꯨꯒꯦ ꯇꯨꯒꯦ ꯇꯧꯋꯦꯕ ꯊꯥꯖꯗꯅ꯫ ꯑꯗꯨꯒ ꯅꯨꯡꯁꯤꯠꯁꯦ ꯌꯥꯝ ꯁꯤꯠꯄ, ꯑꯗꯨꯅ ꯑꯝꯕ꯭ꯔꯦꯂꯥꯒꯁꯦ ꯄꯥꯏꯒꯦ ꯄꯥꯏꯒꯦ ꯇꯧꯋꯦ꯫ ꯇꯥꯛꯂꯛꯀꯦꯀꯣ ꯀꯥꯏ ꯀꯥꯏꯗ ꯀꯩ ꯂꯩꯒꯦꯗꯣ꯫ ꯑꯩꯅ ꯍꯥꯏꯐꯦꯠ ꯃꯅꯨꯡ ꯆꯪꯉꯨꯕ ꯃꯐꯝꯁꯤꯡꯗꯣ꯫ You are more taller than me. ꯏꯃꯥꯏꯆꯥ ꯐꯣꯇꯣ ꯅꯝꯁꯤ, ꯁ꯭ꯋꯥꯏꯗ ꯉꯥꯏꯍꯥꯛ ꯌꯦꯡꯁꯦꯅ ꯇꯧꯔꯤꯅꯦ꯫ ꯁ꯭ꯇꯦꯗꯤꯌꯝ ꯁꯥꯟꯅꯐꯝ, ꯑꯗꯩꯁꯤꯅ ꯇꯥꯎꯟꯁꯤꯞ꯫ ꯁ꯭ꯇꯦꯗꯤꯌꯝꯅꯦ ꯇꯣ, ꯕꯥꯁꯀꯦꯠꯕꯣꯜ ꯀꯩꯀꯥ ꯁꯥꯟꯅꯐꯝ꯫ ꯁꯤꯅ ꯃꯣꯏꯒꯤꯅꯦ, ꯍꯥ, ꯏꯝꯄ꯭ꯂꯣꯌꯤ ꯂꯩꯐꯝ꯫ Memorial, war memorial. ꯃꯥꯗꯤꯅꯦ, ꯋꯥꯔꯤ ꯁꯥꯟꯅꯔꯗꯤꯅꯦꯀꯣ, ꯑꯩꯈꯣꯏꯒ ꯅꯤꯡꯁꯤꯡꯄꯣꯠꯇꯦ, "ꯑꯦ, ꯑꯩꯈꯣꯏꯁꯨ ꯉꯥꯏꯍꯥꯛ ꯆꯠꯂꯨꯁꯤ ꯂꯥꯛꯑꯣ" ꯀ ꯍꯥꯏꯗꯦ꯫ ꯇꯨ, ꯌꯦꯡꯉꯣ꯫ ꯐꯖꯩ ꯒꯣꯏ, ꯌꯦꯡꯉꯣ꯫ ꯍꯣꯏ, ꯁꯤꯗ ꯌꯦꯡꯉꯣ꯫ ꯒꯣꯏ꯫ ꯀꯦꯟꯇꯤꯟ ꯀꯗꯥꯏꯗꯅꯣ? ꯄꯨꯡ 8ꯗꯒꯤ ꯄꯨꯡ 12 ꯐꯥꯎ ꯃꯤ ꯉꯥꯏꯕꯁꯤ ꯌꯦꯡꯉꯣ꯫ ꯑꯩ ꯏꯆꯥꯅꯨꯄꯤ ꯑꯍꯟꯗꯨꯅꯦꯕ ꯄꯩꯈꯥ ꯊꯥ ꯆꯪꯈ꯭ꯔꯤꯁꯦ꯫ ꯆꯤꯡ ꯃꯊꯛꯁꯤꯗ ꯌꯥꯝ ꯐꯖꯅ ꯑꯗꯨꯝ ꯁꯦꯝꯗ꯭ꯔꯥ ꯃꯌꯥꯝ? ꯍꯥꯏꯗꯤ ꯒ꯭ꯔꯥꯎꯟ, ꯂꯝꯕꯤ ꯂꯣꯏꯅ ꯂꯩ ꯃꯣꯏꯁꯤꯗ꯫ ꯁꯤꯁꯤꯅ ꯃꯣꯏꯒꯤ ꯃꯥꯔꯀꯦꯠ ꯄ꯭ꯂꯦꯁ ꯃꯇꯦꯛ ꯑꯃ ꯁꯦꯝꯖꯥꯠꯅꯦ꯫ ꯀꯦꯟꯇꯤꯟꯒꯨꯝꯕ, ꯆꯥꯅ ꯊꯛꯅꯕ ꯄꯣꯠ ꯂꯩꯐꯝ, ꯑꯗꯩꯁꯤꯡꯁꯤꯅ ꯀ꯭ꯋꯥꯇꯔꯅꯦ꯫ ꯔꯥꯁꯇꯥꯁꯦ ꯀꯥꯈꯠꯄꯁꯦ ꯐꯖꯩ ꯌꯥꯝꯅ꯫ ꯆꯠꯂꯨꯔꯦ, ꯑꯗꯨꯒ ꯍꯜꯂꯛꯑꯦ, ꯑꯗꯨꯒ ꯐꯣꯇꯣ ꯃꯇꯦꯛ ꯃꯇꯦꯛ ꯅꯝꯃꯦ꯫ ꯑꯗꯒꯤ ꯁꯤꯒꯤ ꯂꯣꯏꯔꯒꯅ ꯊꯣꯛꯂꯛꯄꯗ ꯅꯣꯡꯁꯦ ꯍꯦꯛꯇ ꯍꯦꯚꯤ ꯔꯦꯟꯐꯣꯜ ꯇꯧꯔꯦ꯫ ꯑꯗꯩ ꯔꯦꯟꯐꯣꯜ ꯇꯧꯕꯗꯒꯤ ꯑꯩꯈꯣꯏꯁꯦ ꯃꯐꯝ ꯑꯅꯤꯈꯛ ꯀꯣꯏꯍꯧꯁꯦꯅ ꯍꯥꯏꯕꯅꯦꯕ꯫ ꯑꯗꯣꯅꯦ ꯑꯃꯈꯛꯇꯪ ꯀꯣꯏꯔꯒ ꯃꯣꯏꯒꯤ ꯁꯤꯂꯣꯡ ꯄꯤꯛꯇꯨꯗꯪ ꯌꯦꯡꯉ ꯂꯥꯛꯑꯦ꯫ ꯑꯗꯨꯒꯅꯦ ꯄꯨꯡꯆꯣꯠ ꯆꯣꯠꯂꯦ꯫ ꯑꯗꯒꯤꯗꯤ ꯍꯣꯇꯦꯜꯗ ꯑꯗꯨꯝ ꯍꯜꯂꯛꯑꯦ꯫ ꯑꯗꯨꯒ ꯃꯊꯪꯗ ꯁꯤꯒꯤ ꯅꯦꯛꯁ ꯚꯤꯗꯤꯑꯣꯗ ꯀꯣꯏꯕ ꯆꯠꯄꯒꯤ, ꯑꯗꯒꯤ ꯂꯣꯀꯦꯜ ꯃꯥꯔꯀꯦꯠ ꯆꯠꯄꯒꯤ, ꯆꯤꯔꯥꯄꯨꯟꯖꯤ ꯆꯠꯄꯒꯤ ꯃꯌꯥꯝ ꯃꯊꯪ ꯃꯊꯪ ꯎꯠꯆꯔꯛꯀꯦ꯫ ꯑꯗꯨꯝ ꯌꯦꯡꯕꯤꯌꯨ ꯍꯥꯏꯇꯥꯔꯦ꯫ ꯑꯩꯒꯤ ꯁꯤ ꯚꯤꯗꯤꯑꯣꯁ ꯃꯌꯥꯝꯁꯦ ꯍꯥꯟꯅ ꯑꯞꯂꯣꯗ ꯇꯧꯗ꯭ꯔꯗꯤ ꯌꯥꯔꯣꯏꯕ꯫ ꯀꯩꯒꯤꯅꯣ ꯍꯥꯏꯗ ꯃꯦꯃꯣꯔꯤꯗꯣ ꯐꯨꯜ ꯑꯣꯏꯗꯣꯏꯕ꯫ ꯑꯗꯨꯒꯤꯅꯦ ꯑꯩꯅ ꯁꯤ ꯃꯌꯥꯝꯁꯦ ꯂꯣꯏꯅ ꯍꯥꯟꯅ ꯑꯞꯂꯣꯗ ꯇꯧꯈꯤꯒꯦ, ꯑꯗꯨꯒ ꯊꯣꯡꯕ ꯊꯥꯛꯄ ꯑꯃꯨꯛ ꯎꯠꯂꯛꯀꯦ꯫ Thank you ꯃꯌꯥꯝ, ꯈꯨꯔꯨꯝꯖꯔꯤ꯫